ꯁꯨꯔꯥ ꯅꯝꯕꯔ 61, 61, ꯑꯁ-ꯁꯐ꯫ أعوذ بالله من الشيطان الرجيم. بسم الله الرحمن الرحيم. رب اشرح لي صدري ويسر لي أمري واحلل عقدة من لساني يفقهوا قولي. رب زدني علما، رب زدني علما. سبحانك لا علم لنا إلا ما علمتنا إنك أنت العليم الحكيم. سبح لله ما في السماوات وما في الأرض وهو العزيز الحكيم. ꯃꯇꯤꯛ ꯃꯉꯥꯜ ꯁꯛꯁꯣꯜꯂꯤ ꯑꯜꯂꯥꯍꯒꯤ ꯑꯁꯃꯥꯟꯁꯤꯡꯗ ꯂꯩꯕ ꯄꯨꯝꯅꯃꯛꯅ ꯑꯃꯁꯨꯡ ꯄ꯭ꯔꯤꯊꯤꯕꯤꯗ ꯂꯩꯕ ꯄꯨꯝꯅꯃꯛꯅ꯫ ꯑꯗꯨꯒ ꯃꯥꯗꯤ, ꯍꯥꯏꯗꯤ ꯑꯜꯂꯥꯍꯗꯤ, ꯄꯥꯡꯒꯜꯕꯗꯨꯅꯤ, ꯑꯁꯤꯡꯕꯗꯨꯅꯤ꯫ ꯑꯣ ꯊꯥꯖꯕꯁꯤꯡ, ꯀꯔꯤꯒꯤ ꯅꯈꯣꯏꯅ ꯍꯥꯏꯕꯒꯦ ꯅꯈꯣꯏꯅ ꯇꯧꯗꯕꯗꯨ? ꯏꯃꯥꯟ ꯋꯥꯂꯥꯁꯤꯡꯗꯅꯤ ꯍꯥꯏꯔꯤꯁꯦ, ꯀꯜꯃꯥ ꯁꯣꯟꯕ ꯀꯥꯡꯕꯨ꯫ ꯅꯈꯣꯏꯅ ꯇꯧꯗꯕꯗꯨ ꯀꯔꯤꯒꯤꯅꯣ ꯍꯥꯏꯔꯤꯁꯦ? ꯑꯩꯈꯣꯏꯅ ꯇꯧꯔꯣꯏꯗꯕ ꯊꯕꯛ ꯅꯠꯇ꯭ꯔꯒ ꯇꯧꯕ ꯉꯝꯗꯕ ꯊꯕꯛ ꯑꯇꯣꯞꯄꯗ ꯀꯔꯤꯒꯤꯅꯣ ꯍꯥꯏꯔꯤꯁꯦ? ꯆꯥꯎꯅ ꯇꯨꯀꯠꯆꯅꯤꯡꯉꯥꯏꯅꯤ ꯑꯜꯂꯥꯍꯗ ꯅꯈꯣꯏꯅ ꯇꯧꯗꯕꯗꯨ ꯑꯇꯣꯞꯄꯗ ꯍꯥꯏꯕꯗꯨ꯫ ꯁꯤꯁꯤꯅꯤ ꯑꯩꯈꯣꯏꯅ ꯇꯧꯅꯔꯤꯕ ꯊꯕꯛꯁꯤ ꯇꯣꯏꯅ꯫ ꯇꯁꯦꯡꯅꯃꯛ ꯑꯜꯂꯥꯍꯅ ꯅꯨꯡꯁꯤ ꯃꯥꯒꯤ ꯂꯝꯕꯤꯗ ꯂꯥꯟꯊꯦꯡꯅꯕꯁꯤꯡꯕꯨ ꯄꯔꯦꯡ ꯄꯔꯦꯡ ꯂꯦꯞꯇꯨꯅ ꯃꯈꯣꯏꯗꯨ ꯆꯦꯠꯁꯟꯅ ꯇꯥꯁꯜꯂꯕ ꯂꯩꯄꯜꯒꯨꯝ ꯑꯣꯏꯔꯗꯨꯅ꯫ ꯄꯔꯦꯡꯁꯤꯡꯗꯨ꯫ ꯄꯔꯦꯡꯁꯤꯡꯗꯨ ꯌꯥꯝ ꯅꯨꯡꯁꯤꯌꯦꯕ꯫ ꯑꯗꯨꯒ ꯂꯤꯌꯨ, ꯑꯣ ꯃꯨꯍꯝꯃꯗ ꯁꯜꯂꯜꯂꯥꯍꯨ ꯑꯂꯩꯍꯤ ꯋꯁꯜꯂꯝ, ꯃꯨꯁꯥꯅ ꯍꯥꯏꯈꯤꯕꯗꯨ ꯃꯥꯒꯤ ꯃꯤꯁꯤꯡꯗ, "ꯑꯣ ꯑꯩꯒꯤ ꯃꯤꯁꯤꯡ, ꯀꯔꯤꯒꯤ ꯅꯈꯣꯏꯅ ꯑꯩꯕꯨ ꯁꯣꯛꯍꯟꯕꯒꯦ, ꯋꯥꯍꯟꯕꯒꯦ? ꯅꯈꯣꯏꯅ ꯈꯪꯅ ꯈꯪꯅ ꯑꯩꯁꯤ ꯅꯈꯣꯏꯗ ꯑꯜꯂꯥꯍꯒꯤ ꯔꯁꯨꯜꯅꯤ ꯍꯥꯏꯕ꯫ ꯑꯗꯨꯕꯨ ꯃꯈꯣꯏꯅ ꯐꯩꯗꯣꯛꯈ꯭ꯔꯕꯗ ꯂꯝꯖꯤꯡꯗꯒꯤ ꯑꯜꯂꯥꯍꯅꯁꯨ ꯐꯩꯗꯣꯛꯍꯟꯈ꯭ꯔꯦ ꯃꯈꯣꯏꯒꯤ ꯊꯃꯣꯏꯁꯤꯡꯗꯨ꯫ ꯑꯜꯂꯥꯍꯗꯤ ꯂꯝꯖꯤꯡꯗꯦ ꯁꯤꯡꯅꯕꯒ ꯂꯣꯏꯅꯅ ꯍꯥꯏꯕ ꯏꯟꯗꯕꯁꯤꯡꯕꯨ꯫" ꯒ꯭ꯌꯥꯟ ꯇꯥꯔꯤꯕꯁꯦ? ꯃꯨꯁꯥ ꯑꯂꯩꯍꯤꯁꯁꯂꯥꯝꯒꯤ ꯃꯇꯝꯒꯤ ꯋꯥꯔꯤ ꯑꯃ ꯄ꯭ꯔꯃꯥꯟ ꯑꯣꯏꯅ ꯍꯥꯏꯔꯛꯄꯅꯦꯕ꯫ ꯊꯕꯛꯇꯨ ꯃꯈꯣꯏꯅ ꯁꯨꯃꯥꯏꯅ ꯇꯧꯈꯤ ꯍꯥꯏꯕꯗꯨ꯫ ꯑꯗꯨꯒꯤ ꯐꯣꯡꯗꯣꯔꯛꯄꯅꯤ ꯁꯤ꯫ ꯑꯗꯨꯒ ꯂꯤꯌꯨ ꯃꯔꯤꯌꯝꯒꯤ ꯃꯆꯥꯅꯤꯄꯥ ꯏꯁꯥꯅ ꯍꯥꯏꯈꯤꯕꯗꯨ, "ꯑꯣ ꯏꯁꯔꯥꯏꯜꯒꯤ ꯃꯆꯥꯁꯤꯡ, ꯇꯁꯦꯡꯅꯃꯛ ꯑꯩꯁꯦ ꯑꯜꯂꯥꯍꯒꯤ ꯔꯁꯨꯜꯅꯤ, ꯅꯈꯣꯏꯗ ꯑꯆꯨꯝꯕꯅꯤ ꯍꯥꯏꯅ ꯃꯥꯒꯤ ꯏꯁꯥ ꯑꯂꯩꯍꯤꯁꯁꯂꯥꯝꯒꯤ ꯄ꯭ꯔꯃꯥꯟ ꯑꯃꯒ ꯄꯤꯕ꯫ ꯆꯦꯠꯁꯤꯜꯍꯜꯂꯤꯕ ꯑꯩꯒꯤ ꯃꯥꯡꯗ ꯂꯥꯛꯈꯤꯕ ꯇꯧꯔꯥꯠꯄꯨ ꯑꯃꯁꯨꯡ ꯍꯔꯥꯎ ꯄꯥꯎ ꯄꯨꯔꯛꯂꯤꯕ ꯔꯁꯨꯜ ꯑꯃ ꯂꯥꯛꯀꯗꯕꯒꯤ ꯑꯩꯒꯤ ꯇꯨꯡꯗ, ꯃꯥꯒꯤ ꯃꯃꯤꯡꯅ ꯑꯍꯃꯗ ꯀꯧꯕ꯫" ꯇꯧꯔꯥꯠ ꯍꯥꯏꯅ ꯏꯟꯖꯤꯜ ꯍꯥꯏꯅ ꯑꯩꯅ ꯄꯨꯔꯛꯏꯁꯤ, ꯇꯧꯔꯥꯠꯇꯨꯒ ꯏꯟꯖꯤꯜꯗꯨ ꯇꯣꯉꯥꯟ ꯇꯣꯉꯥꯟ ꯑꯣꯏꯕ ꯄꯣꯠ ꯅꯠꯇꯦꯕ, ꯃꯇꯂꯕ ꯑꯃꯈꯛ, ꯃꯛꯁꯠ ꯑꯃꯈꯛꯇꯒꯤꯅꯦꯕ꯫ ꯁꯤꯒꯤ ꯏꯟꯖꯤꯜꯁꯤꯁꯨ ꯑꯩꯅ ꯄꯨꯔꯛꯏꯁꯤꯁꯨ ꯁꯤꯅꯅꯦ ꯁꯞꯄꯣꯔꯠ ꯇꯧꯔꯤꯁꯦ꯫ ꯍꯥꯟꯅ ꯇꯧꯔꯥꯠꯇꯨꯁꯨ ꯆꯨꯝꯃꯤ, ꯑꯜꯂꯥꯍꯅ ꯍꯥꯏꯈꯤꯕꯗꯨꯃꯛꯅꯤ ꯍꯥꯏꯕꯗꯣ ꯑꯁꯦꯡꯕꯅꯤ, ꯑꯗꯨ ꯇꯁꯗꯤꯛ ꯇꯧꯍꯜꯂꯤꯕꯅꯦꯕ, ꯆꯨꯝꯅ ꯍꯥꯏꯔꯤꯕ ꯁꯞꯄꯣꯔꯠ ꯇꯧꯔꯤꯕꯅꯦꯕ, ꯃꯨꯁꯗꯤꯛ ꯑꯗꯨ ꯁꯞꯄꯣꯔꯠ ꯇꯧꯋꯦꯕ꯫ ꯂꯤꯃꯥ ꯕꯩꯅ ꯌꯗꯩꯌ ꯃꯤꯅꯠ ꯇꯧꯔꯥ, ꯃꯥꯡꯗ ꯂꯩꯈꯤꯕ ꯇꯧꯔꯥꯠꯇꯨꯒꯤ꯫ ꯑꯗꯨꯒ ꯑꯩꯅ ꯍꯔꯥꯎ ꯄꯥꯎꯁꯨ ꯄꯤꯕ ꯑꯃ ꯑꯣꯏꯅ ꯂꯥꯛꯄꯅꯦꯕ꯫ ꯅꯈꯣꯏꯒꯤꯗꯃꯛꯇ ꯀꯣꯟꯅꯒꯤꯗꯃꯛꯇ ꯀꯥꯟꯅꯒꯗꯕ ꯏꯟꯁꯥꯟ ꯅꯈꯣꯏꯒꯤ ꯍꯔꯥꯎ ꯄꯥꯎ ꯑꯃ ꯂꯩꯔꯦꯕ ꯅꯈꯣꯏꯒꯤ꯫ ꯀꯔꯝꯕ ꯍꯔꯥꯎ ꯄꯥꯎꯅꯣ? ꯕꯦꯔꯁꯨꯂꯤꯟ, ꯔꯁꯨꯜ ꯑꯃ, ꯔꯁꯨꯜ ꯑꯃ ꯂꯥꯛꯀꯗꯧꯔꯤ ꯍꯥꯏꯕꯁꯦ, ꯁꯤꯒꯤ ꯍꯔꯥꯎ ꯄꯥꯎꯁꯨ ꯄꯤꯕꯅꯦꯕ ꯑꯔꯣꯏꯕ ꯔꯁꯨꯜꯗꯣ꯫ ꯃꯥꯅ ꯗꯥꯏꯔꯦꯛ ꯑꯣꯏꯅ ꯍꯔꯥꯎ ꯄꯥꯎ ꯄꯤꯕꯒꯤ ꯋꯥ ꯍꯥꯏꯔꯤꯁꯤ ꯃꯥꯒꯤ ꯃꯇꯨꯡ ꯁꯤꯗꯩꯁꯨ ꯑꯗꯨꯝ ꯈꯪꯉꯦ꯫ ꯔꯁꯨꯜꯁꯤꯅ ꯑꯔꯣꯏꯕ ꯔꯁꯨꯜꯅꯤ ꯁꯤ ꯈꯪꯒꯗꯕꯅꯤ꯫ ꯑꯇꯩ ꯃꯊꯪ ꯃꯊꯪ ꯄꯥꯎ ꯄꯤꯔꯕ ꯀꯥꯟꯗ ꯁꯤ ꯃꯇꯨꯡ ꯁꯤ ꯂꯥꯛꯀꯅꯤ, ꯁꯤ ꯃꯇꯨꯡ ꯁꯤ ꯂꯥꯛꯀꯅꯤ, ꯁꯤ ꯅꯕꯤꯗꯨꯅ ꯃꯊꯪ ꯃꯊꯪ ꯍꯥꯏꯔꯝꯃꯦꯕ ꯂꯥꯛꯀꯗꯕ ꯅꯕꯤꯁꯤꯡꯗꯨ꯫ ꯃꯥꯒꯤ ꯃꯊꯪ ꯂꯥꯛꯀꯗꯕ ꯅꯕꯤꯁꯤꯡꯗꯣ ꯑꯗꯨꯝ ꯄꯥꯎ ꯄꯤꯗ ꯂꯥꯛꯑꯦꯕ꯫ ꯑꯗꯨ ꯁꯤꯒꯤꯁꯤꯁꯨ ꯑꯗꯨꯃꯥꯏꯅ ꯏꯁꯥ ꯑꯂꯩꯍꯤꯁꯁꯂꯥꯝꯁꯨ ꯔꯁꯨꯜ ꯑꯃ ꯂꯥꯛꯀꯗꯧꯔꯤ ꯍꯥꯏꯕꯁꯤꯒꯤ ꯄꯥꯎꯁꯤ ꯄꯤꯔꯤꯅꯦꯕ꯫ ꯍꯔꯥꯎ ꯄꯥꯎ ꯄꯤꯔꯤ ꯅꯈꯣꯏꯗꯃꯛꯇ ꯂꯥꯛꯀꯗꯕ ꯃꯤꯟ ꯕꯥꯗꯤ ꯑꯩꯒꯤ ꯇꯨꯡꯗ꯫ ꯏꯁꯃꯨꯍꯨ ꯑꯍꯃꯗ, ꯃꯥꯒꯤ ꯃꯃꯤꯡꯅ ꯑꯍꯃꯗ ꯀꯧꯋꯦꯕ꯫ ꯑꯗꯨꯒꯤꯗꯣ ꯑꯩꯅꯤ ꯒꯨꯂꯥꯝ ꯑꯍꯃꯗ ꯀꯥꯗꯤꯌꯥꯅꯤꯅ ꯇꯧꯔꯤꯗꯣ꯫ ꯑꯗꯨꯒꯤꯗꯣ ꯑꯩꯅꯤꯅꯦ ꯂꯥꯛꯀꯅꯤ ꯍꯥꯏꯕꯗꯣ ꯑꯩꯅ ꯅꯨꯄꯥꯅ ꯀꯥꯗꯤꯌꯥꯅꯤ꯫ ꯒꯨꯂꯥꯝ ꯑꯍꯃꯗ ꯀꯧꯋꯦꯕ ꯃꯃꯤꯡꯁꯤ꯫ ꯅꯕꯤꯒꯤ ꯃꯤꯡꯗꯤ ꯒꯨꯂꯥꯝ ꯑꯍꯃꯗ ꯍꯥꯏꯗꯦꯗꯅ, ꯑꯍꯃꯗꯇ ꯍꯥꯏꯌꯦꯕ꯫ ꯑꯍꯃꯗꯇꯣ ꯑꯩꯅꯦꯕ ꯃꯥꯅ ꯍꯥꯏꯗꯣꯏꯁꯦ꯫ ꯑꯗꯨꯕꯨ ꯃꯥꯅ ꯃꯈꯣꯏꯗ ꯂꯥꯛꯈꯤꯕ ꯃꯇꯝꯗ, ꯃꯌꯦꯛ ꯁꯦꯡꯂꯕ ꯗꯂꯤꯜꯁꯤꯡꯒ ꯂꯣꯏꯅꯅ ꯃꯈꯣꯏꯅ ꯍꯥꯏꯈꯤ, "ꯃꯁꯤ ꯃꯌꯦꯛ ꯁꯦꯡꯂꯕ ꯖꯥꯗꯨꯅꯤ꯫" ꯀꯔꯤꯗ, ꯏꯁꯥꯗ ꯍꯥꯏꯈꯤꯕ꯫ ꯏꯁꯥ ꯑꯂꯩꯍꯤꯁꯁꯂꯥꯝ꯫ ꯑꯗꯨꯒ ꯀꯅꯥꯅ ꯍꯦꯟꯅ ꯆꯨꯝꯗꯕ ꯑꯣꯏꯕꯒꯦ ꯃꯉꯣꯟꯗꯒꯤ, ꯃꯍꯥꯛ ꯑꯗꯨꯅ ꯑꯣꯏꯗꯕ ꯁꯦꯝꯖꯤꯟ ꯁꯥꯖꯤꯜꯂꯤꯕ ꯑꯜꯂꯥꯍꯒꯤ ꯃꯇꯥꯡꯗ? ꯑꯗꯨ ꯇꯥꯛꯄꯗꯤ ꯑꯩꯈꯣꯏꯅ ꯍꯥꯏꯔꯤꯗꯨ ꯍꯥꯏꯒꯦꯅ ꯍꯥꯏꯕꯅꯦꯕ, ꯈꯪꯉꯦꯕ꯫ ꯑꯗꯨꯅꯅꯤ ꯑꯣꯏꯗꯕ ꯋꯥ ꯍꯥꯏꯕꯁꯤꯗ ꯍꯦꯟꯅ ꯖꯥꯂꯤꯝ ꯑꯣꯏꯕꯁꯤ ꯀꯅꯥꯅꯣ? ꯃꯥꯅ ꯈ꯭ꯋꯥꯏꯗꯒꯤ ꯍꯦꯟꯅ ꯖꯥꯂꯤꯝꯅꯦ꯫ ꯁꯦꯝꯖꯤꯟ ꯁꯥꯖꯤꯜꯂꯤꯕ ꯑꯜꯂꯥꯍꯒꯤ ꯃꯇꯥꯡꯗ ꯃꯥꯕꯨ ꯏꯁꯂꯥꯝꯒꯤ ꯃꯥꯏꯀꯩꯗ ꯀꯧꯕꯤꯔꯒ, ꯑꯜꯂꯥꯍꯗꯤ ꯂꯝꯖꯤꯡꯗꯦ ꯑꯔꯥꯟꯕ ꯇꯧꯕ ꯃꯤꯁꯤꯡꯕꯨ꯫ ꯈ꯭ꯋꯥꯏꯗꯒꯤ ꯁꯥꯊꯤꯕ ꯖꯥꯂꯤꯝ, ꯑꯆꯧꯕ ꯑꯔꯥꯟꯕ ꯃꯤ ꯁꯤꯒꯤ ꯃꯤꯁꯤꯅꯦꯕ, ꯑꯜꯂꯥꯍꯒꯤ ꯃꯇꯥꯡꯗ ꯑꯣꯏꯗꯕ ꯁꯦꯝꯖꯤꯟꯕꯁꯦ꯫ ꯑꯥꯌꯥꯠꯁꯤ ꯅꯠꯇꯕ ꯑꯇꯣꯞꯄ ꯑꯃ ꯁꯦꯝꯕꯗꯣ, ꯏꯁꯂꯥꯝꯒꯤ ꯃꯇꯥꯡꯗ ꯃꯥꯅ ꯈꯪꯗꯅ, ꯈꯪꯅ ꯈꯪꯅ ꯁꯦꯝꯃꯁꯨ, ꯈꯪꯗꯅ ꯁꯦꯝꯃꯁꯨ, ꯑꯗꯨꯝꯕ ꯃꯤꯁꯤꯡꯗꯨ ꯂꯝꯖꯤꯡꯗꯦꯕ, ꯑꯔꯥꯟꯕ ꯇꯧꯕ ꯃꯤꯁꯤꯡꯗꯣ꯫ ꯃꯈꯣꯏꯅ ꯄꯥꯝꯕꯅꯤ ꯑꯜꯂꯥꯍꯒꯤ ꯃꯉꯥꯜꯕꯨ ꯃꯨꯊꯠꯄ, ꯃꯈꯣꯏꯒꯤ ꯃꯆꯤꯟꯁꯤꯡꯅ ꯀꯥꯝꯗꯨꯅ꯫ ꯑꯜꯂꯥꯍꯒꯤ ꯃꯉꯥꯜ ꯍꯥꯏꯗꯤ ꯀꯨꯔꯥꯟꯁꯤ꯫ ꯏꯁꯂꯥꯝꯁꯤ ꯃꯨꯊꯠꯄ꯫ ꯏꯁꯂꯥꯝꯁꯤ ꯃꯨꯊꯠꯄ ꯄꯥꯝꯃꯦꯕ꯫ ꯃꯆꯤꯟꯅ ꯀꯥꯝꯃꯒ꯫ ꯃꯆꯤꯟꯅ ꯀꯥꯝꯃꯤꯗꯅ ꯐꯠꯋꯥ ꯑꯅꯧ ꯑꯅꯧꯕ ꯃꯌꯥꯝ꯫ ꯀꯥꯝꯕꯗꯨ ꯃꯨꯠꯀꯗ꯭ꯔꯥ ꯍꯥꯏꯕ? ꯃꯆꯤꯟꯅ ꯀꯥꯝꯃꯤꯗꯨ ꯐꯠꯋꯥ ꯃꯌꯥꯝ ꯑꯅꯧꯕ, ꯁꯤꯅ ꯍꯔꯥꯝꯅꯤ, ꯁꯤꯅ ꯃꯀ꯭ꯔꯨꯅꯤ, ꯁꯤꯅ ꯁꯨꯟꯅꯠꯅꯦꯅ꯫ ꯑꯜꯂꯥꯍꯅ ꯁꯨꯛꯍꯥꯏ ꯍꯥꯏꯗ ꯄꯣꯠ ꯃꯌꯥꯝ ꯃꯆꯤꯟꯗ ꯀꯥꯝꯃꯤꯗꯨ꯫ ꯃꯄꯨꯡ ꯐꯥꯍꯟꯒꯗꯧꯔꯤꯕ꯫ ꯑꯗꯨꯕꯨ ꯑꯜꯂꯥꯍꯅ ꯃꯄꯨꯡ ꯐꯥꯍꯟꯒꯅꯤ ꯃꯥꯒꯤ ꯃꯉꯥꯜꯕꯨ, ꯊꯥꯖꯗꯕꯁꯤꯡꯅ ꯄꯥꯝꯗ꯭ꯔꯕꯁꯨ꯫ ꯊꯥꯖꯗꯕꯁꯤꯒꯤ ꯑꯥꯌꯥꯠꯁꯤꯡꯁꯤ ꯌꯥꯗꯕ ꯃꯤꯅꯅꯦ, ꯂꯥꯝꯃ ꯄꯥꯝꯗ꯭ꯔꯁꯨ, ꯑꯜꯂꯥꯍꯅꯗꯤ ꯁꯤꯅ ꯃꯄꯨꯡ ꯐꯥꯍꯟꯒꯅꯦꯕ, ꯁꯤꯒꯤ ꯑꯥꯌꯥꯠꯁꯤꯡꯁꯤꯅ꯫ ꯑꯜꯂꯥꯍꯅ ꯍꯥꯏꯔꯛꯏꯁꯤꯅ꯫ ꯅꯪ ꯃꯥꯡꯗ ꯂꯩꯍꯧꯔꯦ, ꯏꯁꯂꯥꯝꯁꯦ ꯃꯄꯨꯡ ꯐꯥꯈꯤꯅꯦ꯫ ꯉꯁꯥꯏ ꯃꯈꯣꯏ ꯃꯆꯤꯟꯗ ꯀꯥꯝꯃꯤꯕꯁꯤꯡꯗꯨꯅ ꯀꯥꯟꯅꯔꯣꯏꯕ꯫ ꯃꯥꯅꯅꯤ ꯊꯥꯗꯔꯛꯈꯤꯕꯗꯨ ꯃꯥꯒꯤ ꯔꯁꯨꯜꯕꯨ ꯂꯝꯖꯤꯡ ꯑꯃꯁꯨꯡ ꯑꯆꯨꯝꯕ ꯙꯔꯃꯒ ꯂꯣꯏꯅꯅ, ꯃꯗꯨꯕꯨ ꯃꯊꯛ ꯊꯣꯡꯍꯟꯅꯕ ꯙꯔꯃ ꯄꯨꯝꯅꯃꯛꯀꯤ ꯃꯊꯛꯇ, ꯃꯨꯁ꯭ꯔꯤꯛꯁꯤꯡꯅ ꯄꯥꯝꯗ꯭ꯔꯕꯁꯨ꯫ ꯉꯁꯥꯏ ꯁꯤ ꯑꯜꯂꯥꯍꯅ ꯍꯥꯏꯔꯛꯄ ꯋꯥꯌꯦꯜ, ꯇꯧꯔꯥꯠꯇ ꯍꯥꯏꯕ, ꯏꯟꯖꯤꯜꯗ ꯍꯥꯏꯕ, ꯀꯨꯔꯥꯟꯗ ꯍꯥꯏꯕ ꯋꯥꯌꯦꯜꯁꯤꯡꯁꯤ, ꯑꯥꯌꯥꯠꯁꯤꯡꯁꯤ, ꯁꯤ ꯅꯠꯇꯕ ꯑꯇꯣꯞꯄ ꯁꯦꯝꯃꯒ ꯙꯔꯃ ꯃꯥꯏ ꯃꯥꯏ ꯆꯠꯅꯔꯤꯃꯤꯗꯅ꯫ ꯍꯥꯟꯅꯗꯩ ꯆꯠꯅꯕꯤꯅꯤ, ꯏꯄꯥ ꯏꯄꯨꯅ ꯆꯠꯂꯝꯕꯅꯦꯅ꯫ ꯑꯗꯨꯒꯤ ꯙꯔꯃ ꯃꯌꯥꯝꯗꯣ, ꯃꯖꯍꯕ ꯃꯌꯥꯝꯗꯣ ꯑꯗꯨꯒꯤ ꯃꯊꯛ ꯊꯣꯡꯍꯟꯒꯅꯦꯕ ꯑꯜꯂꯥꯍꯅ꯫ ꯃꯥꯅ ꯖꯣꯏ ꯇꯧꯒꯗꯧꯕꯅꯦ꯫ ꯖꯣꯏ ꯇꯧꯒꯅꯦꯕ ꯏꯁꯂꯥꯝꯁꯤꯅ꯫ ꯑꯜꯂꯥꯍꯅ ꯊꯥꯔꯛꯏꯕ ꯀꯥꯅꯨꯟꯁꯤꯅ ꯖꯣꯏ ꯑꯣꯏꯅꯦꯕ꯫ ꯂꯥꯛꯑꯝꯕ ꯄꯥꯝꯗ꯭ꯔꯁꯨ ꯃꯨꯁ꯭ꯔꯤꯛ ꯃꯈꯣꯏꯅ꯫ ꯑꯗꯨ ꯉꯁꯥꯏ ꯑꯁꯦꯝꯕ ꯃꯖꯍꯕ ꯈꯥꯏꯗꯣꯛꯏꯕꯁꯤꯡꯗꯨ ꯃꯨꯁ꯭ꯔꯤꯛꯁꯤꯡꯗ ꯃꯨꯁꯔꯤꯛꯀ ꯆꯞ ꯃꯥꯟꯅꯗ꯭ꯔꯣ? ꯑꯩꯈꯣꯏꯅ ꯈꯟꯊꯕꯗ꯫ ꯑꯣ ꯊꯥꯖꯕꯁꯤꯡ, ꯑꯩꯕꯨ ꯂꯝꯖꯤꯡꯉꯨꯔꯥ ꯅꯈꯣꯏꯕꯨ ꯀꯔꯕꯥꯔ ꯑꯃꯗ, ꯃꯗꯨꯅ ꯅꯈꯣꯏꯕꯨ ꯀꯟꯒꯗꯕ ꯆꯩꯅꯥ ꯂꯩꯔꯕ ꯗꯟꯗꯤ ꯑꯃꯗꯒꯤ? ꯑꯗꯨ ꯀꯔꯕꯥꯔꯗꯨ ꯍꯦꯛ ꯇꯧꯕ ꯃꯇꯝꯗꯅꯦ, ꯆꯩꯅꯥ ꯂꯩꯕ ꯗꯟꯗꯤ ꯑꯜꯂꯥꯍꯒꯤ ꯑꯖꯥꯕꯁꯤ ꯁꯨꯡꯇꯥ ꯇꯥꯔꯣꯏꯗꯕ ꯀꯔꯕꯥꯔ ꯑꯃ, ꯀꯔꯕꯥꯔ ꯑꯣꯏꯅ ꯈꯜ ꯄ꯭ꯔꯃꯥꯟ ꯄꯤꯔꯤꯅꯦꯕ꯫ ꯑꯗꯨꯒꯨꯝꯕ ꯀꯔꯕꯥꯔ ꯑꯃ ꯑꯩ ꯇꯥꯛꯄꯤꯌꯨꯔꯣ ꯁꯤꯅꯤ꯫ ꯃꯗꯨꯗꯤ ꯅꯈꯣꯏꯅ ꯑꯜꯂꯥꯍ ꯑꯃꯁꯨꯡ ꯃꯥꯒꯤ ꯔꯁꯨꯜꯕꯨ ꯊꯥꯖꯕꯅꯤ ꯑꯃꯁꯨꯡ ꯀꯟꯅ ꯍꯣꯠꯅꯕꯅꯤ ꯑꯜꯂꯥꯍꯒꯤ ꯂꯝꯕꯤꯗ ꯅꯈꯣꯏꯒꯤ ꯅꯆꯥꯛ ꯅꯔꯜ ꯄꯨꯊꯣꯛꯇꯨꯅ ꯑꯃꯗꯤ ꯅꯄꯨꯟꯁꯤ ꯀꯠꯊꯣꯛꯇꯨꯅ꯫ ꯃꯗꯨꯅ ꯍꯦꯟꯅ ꯐꯕꯅꯤ ꯅꯈꯣꯏꯒꯤꯗꯃꯛ, ꯅꯈꯣꯏꯅ ꯈꯪꯂꯝꯂꯕꯗꯤ꯫ ꯁꯤꯁꯤꯅꯤ ꯀꯔꯕꯥꯔꯁꯦ꯫ ꯃꯁꯤꯅ ꯈ꯭ꯋꯥꯏꯗꯒꯤ ꯍꯦꯟꯅ ꯆꯥꯎꯕ ꯇꯤꯖꯥꯔꯠ ꯑꯃꯅꯦꯕ꯫ ꯗꯨꯅꯤꯌꯥꯒꯤ ꯇꯤꯖꯥꯔꯠ ꯃꯌꯥꯝꯁꯤꯗ ꯑꯃꯥꯡꯕꯁꯨ ꯑꯇꯣꯡꯕꯁꯨ ꯂꯩꯗꯅ, ꯏꯁꯂꯥꯝꯒꯤꯗꯃꯛꯇ ꯀꯟꯅ ꯍꯣꯠꯅꯔꯤꯕ ꯃꯤꯁꯦ ꯃꯁꯤꯅ ꯈ꯭ꯋꯥꯏꯗꯒꯤ ꯍꯦꯟꯅ ꯁꯦꯟꯗꯣꯡ ꯐꯪꯒꯅꯦꯕ꯫ ꯅꯆꯥꯛ ꯅꯔꯜ ꯈꯔꯆ ꯄꯨꯊꯣꯛꯇꯨꯅ ꯑꯜꯂꯥꯍ ꯑꯃꯁꯨꯡ ꯔꯁꯨꯜꯒꯤꯗꯃꯛꯇ ꯀꯟꯅ ꯍꯣꯠꯅꯕꯗꯣ ꯈ꯭ꯋꯥꯏꯗꯒꯤ ꯐꯕ ꯀꯔꯕꯥꯔ꯫ ꯈꯛꯇꯒꯤ ꯋꯥ ꯅꯠꯇꯦꯕ꯫ ꯁꯤꯁꯤꯅꯦꯕ ꯈ꯭ꯋꯥꯏ ꯐꯕ ꯀꯔꯕꯥꯔꯁꯦ꯫ ꯑꯗꯨ ꯑꯣꯏꯔꯕꯗꯤ ꯀꯣꯛꯄꯤꯒꯅꯤ ꯑꯜꯂꯥꯍꯅ ꯅꯈꯣꯏꯒꯤ ꯅꯄꯥꯞꯁꯤꯡ, ꯑꯗꯨꯒ ꯆꯪꯍꯟꯕꯤꯒꯅꯤ ꯅꯈꯣꯏꯕꯨ ꯍꯩꯀꯣꯜꯁꯤꯡꯗ, ꯃꯈꯣꯏꯗꯨꯒꯤ ꯃꯈꯥꯗ ꯇꯨꯔꯦꯜꯁꯤꯡ ꯆꯦꯟꯕ ꯑꯃꯁꯨꯡ ꯅꯨꯡꯉꯥꯏꯔꯕ ꯌꯨꯝꯁꯤꯡꯗ꯫ ꯏꯁꯂꯥꯝꯒꯤ ꯃꯇꯦꯡ ꯄꯥꯡꯅ ꯂꯩꯕꯅꯤꯅ, ꯑꯗꯨꯅ ꯃꯔꯝ ꯑꯣꯏꯔꯒ ꯑꯜꯂꯥꯍ ꯇꯥꯂꯥꯅ ꯑꯗꯨꯒꯤ ꯒꯨꯅꯥꯍ ꯃꯈꯩꯁꯤ ꯂꯣꯏꯅ ꯀꯣꯛꯄꯤꯅꯤ꯫ ꯅꯈꯣꯏ ꯚꯥꯞ ꯇꯥꯔꯕꯣ? ꯑꯗꯨ ꯑꯣꯏꯔꯕꯗꯤ ꯀꯣꯛꯄꯤꯒꯅꯤ ꯑꯜꯂꯥꯍꯅ ꯅꯈꯣꯏꯒꯤ ꯅꯄꯥꯞꯁꯤꯡ, ꯑꯗꯨꯒ ꯆꯪꯍꯟꯕꯤꯒꯅꯤ ꯅꯈꯣꯏꯕꯨ ꯍꯩꯀꯣꯜꯁꯤꯡꯗ, ꯃꯈꯣꯏꯗꯨꯒꯤ ꯃꯈꯥꯗ ꯇꯨꯔꯦꯜꯁꯤꯡ ꯆꯦꯟꯕ ꯑꯃꯁꯨꯡ ꯅꯨꯡꯉꯥꯏꯔꯕ ꯌꯨꯝꯁꯤꯡꯗ, ꯂꯣꯏꯅꯥꯏꯗ꯭ꯔꯕ ꯍꯩꯀꯣꯜꯁꯤꯡꯒꯤ꯫ ꯃꯁꯀꯟ ꯍꯥꯏꯗꯤ ꯌꯨꯝꯕꯨ ꯀꯧꯏ, ꯂꯩꯐꯝ ꯍꯥꯏꯕꯅꯤ꯫ ꯃꯗꯨꯅꯤ ꯑꯆꯧꯕ ꯀꯥꯟꯅꯖꯕ ꯍꯥꯏꯕꯗꯨ꯫ ꯁꯤꯁꯤꯅꯦꯕ ꯀꯥꯟꯅꯕ ꯀꯔꯕꯥꯔꯁꯦ꯫ ꯃꯁꯥꯀꯤꯟ ꯍꯥꯏꯅ ꯑꯃꯁꯨ ꯂꯩ, ꯌꯥ ꯌꯥꯎꯕ꯫ ꯁꯤꯅ ꯃꯁꯥꯀꯤꯟ, ꯀꯥꯞꯀ ꯅꯨꯟꯒ ꯊꯪꯅꯔꯦꯗꯅ꯫ ꯁꯤꯅꯕꯨ ꯃꯁꯀꯟꯒꯤ ꯄ꯭ꯂꯨꯔꯦꯜ, ꯃꯁꯀꯟ ꯍꯥꯏꯗꯤ ꯌꯨꯝ ꯍꯥꯏꯕꯅꯦ꯫ ꯌꯨꯝ ꯑꯃ꯫ ꯃꯁꯥꯀꯤꯟ ꯍꯥꯏꯗꯤ ꯌꯨꯝꯁꯤꯡ ꯍꯥꯏꯕꯅꯦ꯫ ꯄ꯭ꯂꯨꯔꯦꯜꯅꯦꯕ꯫ ꯑꯗꯨ ꯃꯁꯥꯀꯤꯟ ꯍꯥꯏꯅ ꯌꯥꯒꯤ ꯆꯤꯡꯉꯦ ꯍꯥꯏꯌꯦꯕ꯫ ꯑꯗꯨꯅ ꯀꯥꯞ ꯌꯥ ꯅꯨꯟ, ꯑꯗꯨꯅ ꯃꯤꯁꯀꯤꯟꯒꯤ ꯄ꯭ꯂꯨꯔꯦꯜ꯫ ꯃꯤꯁꯀꯤꯟꯒꯤ ꯄ꯭ꯂꯨꯔꯦꯜ꯫ ꯑꯗꯨꯒ ꯅꯈꯣꯏꯅ ꯐꯪꯖꯒꯅꯤ ꯑꯇꯣꯞꯄ ꯊꯧꯖꯥꯜ ꯑꯃ, ꯃꯗꯨꯕꯨ ꯅꯈꯣꯏꯅ ꯄꯥꯝꯖꯕ ꯑꯜꯂꯥꯍꯒꯤ ꯇꯦꯡꯕꯥꯡ ꯑꯃꯁꯨꯡ ꯑꯅꯛꯄ ꯂꯥꯟꯉꯝ ꯑꯃ꯫ ꯑꯗꯨꯅ ꯍꯔꯥꯎ ꯄꯥꯎ ꯄꯤꯔꯣ ꯊꯥꯖꯕꯁꯤꯡꯗ꯫ ꯁꯤꯁꯤ ꯀꯌꯥꯃꯠ ꯐꯥꯎꯒꯤꯅꯤ꯫ ꯃꯇꯝꯗꯨꯗ ꯅꯕꯤꯗ, ꯔꯁꯨꯜꯗ ꯍꯥꯏꯔꯝꯃꯤꯗꯅ ꯁꯍꯥꯕꯥꯏ ꯀꯦꯔꯥꯝꯗ꯫ ꯀꯌꯥꯃꯠ ꯐꯥꯎꯒꯤ ꯁꯤꯒꯤ ꯖꯦꯗꯨ ꯖꯤꯍꯗ, ꯑꯜꯂꯥꯍꯒꯤ ꯑꯥꯌꯥꯠꯁꯦ ꯁꯤꯒꯤꯗꯃꯛꯇ ꯀꯔꯕꯥꯔ ꯇꯧꯗꯅ ꯆꯠꯂꯤ ꯃꯤꯗꯨ ꯁꯤ ꯈꯛꯀꯤ ꯑꯣꯏꯅ, ꯍꯥꯏꯗꯤ ꯃꯥꯏ ꯃꯄꯨꯟꯁꯤꯁꯤ ꯃꯥꯅ ꯑꯗꯨꯝ ꯖꯣꯏ ꯑꯣꯏꯔ ꯆꯠꯀꯅꯦꯕ ꯀꯌꯥꯃꯠ ꯐꯥꯎꯗ ꯂꯥꯛꯀꯗꯧꯔꯕ꯫ ꯂꯥꯛ ꯑꯃ ꯋꯥꯔꯁꯨ꯫ ꯏꯅꯛ ꯅꯛꯅ ꯖꯣꯏ ꯑꯣꯏꯅꯦꯕ꯫ ꯑꯣ ꯊꯥꯖꯕꯁꯤꯡ, ꯑꯣꯏꯌꯨ ꯅꯈꯣꯏ ꯑꯜꯂꯥꯍꯒꯤ ꯇꯦꯡꯕꯥꯡꯕꯁꯤꯡ, ꯃꯔꯤꯌꯝꯒꯤ ꯃꯆꯥꯅꯤꯄꯥ ꯏꯁꯥꯅ ꯍꯥꯏꯈꯤꯕꯒꯨꯝ ꯃꯥꯒꯤ ꯁꯤꯛꯁ꯭ꯌꯥꯁꯤꯡꯗ, ꯀꯅꯥ ꯀꯅꯥꯅꯣ ꯑꯩꯕꯨ ꯇꯦꯡꯕꯥꯡꯒꯗꯕꯁꯤꯡ ꯑꯜꯂꯥꯍꯒꯤ ꯂꯝꯕꯤꯗ? ꯁꯤꯛꯁ꯭ꯌꯥꯁꯤꯡꯗꯨꯅ ꯍꯥꯏꯈꯤ, ꯑꯩꯈꯣꯏ ꯑꯜꯂꯥꯍꯕꯨ ꯇꯦꯡꯕꯥꯡꯕꯁꯤꯡꯅꯤ꯫ ꯑꯩꯈꯣꯏ ꯑꯜꯂꯥꯍꯕꯨ ꯇꯦꯡꯕꯥꯡꯕꯁꯤꯡꯅꯤ꯫ ꯏꯁꯥꯗ ꯍꯥꯏꯔꯤꯃꯤ꯫ ꯃꯥꯒꯤ ꯁꯥꯇ꯭ꯔꯁꯤꯡꯗꯨꯅ ꯏꯁꯥꯗ ꯍꯥꯏꯔꯤꯃꯤ꯫ ꯍꯋꯥꯔꯤ ꯍꯥꯏꯁꯦ, ꯍꯋꯥꯔꯤꯌꯤꯟ ꯍꯥꯏꯁꯦ ꯄ꯭ꯂꯨꯔꯦꯜ ꯇꯥꯔꯦꯗꯅ꯫ ꯍꯋꯥꯔꯤ ꯍꯥꯏꯅ ꯁꯤꯡꯒꯜꯅꯤꯗꯅ꯫ ꯍꯋꯥꯔꯤꯁꯤ ꯍꯋꯥꯔꯤꯌꯨꯟ꯫ ꯑꯔꯊꯗꯤꯅꯦ, ꯙꯣꯕꯤ, ꯐꯤ ꯁꯨꯕ ꯃꯤ꯫ ꯐꯤ ꯁꯨꯕ ꯃꯤ ꯑꯣꯏꯅ ꯇꯧꯋꯦꯕ ꯂꯥꯏꯔ ꯆꯤꯠꯊꯕ ꯃꯌꯥꯝ꯫ ꯃꯇꯝꯗꯨꯒꯤ꯫ ꯃꯤꯁꯤꯡꯁꯤ꯫ ꯑꯗꯨꯅ ꯍꯋꯥꯔꯤ ꯍꯥꯏꯅ ꯁꯤꯖꯤꯟꯅꯕ ꯃꯥꯒꯤ ꯁꯥꯇ꯭ꯔꯁꯤꯡꯁꯤ꯫ ꯏꯁꯥ ꯑꯂꯩꯍꯤꯁꯁꯂꯥꯝ꯫ ꯍꯋꯥꯔꯤ ꯍꯥꯏꯅ ꯍꯪꯕꯗꯅꯦ, ꯎꯔꯗꯨꯗꯁꯨ ꯈꯪꯅꯩ꯫ ꯑꯩꯉꯣꯟꯗ ꯀꯔꯤꯕ? ꯎꯔꯗꯨꯗꯁꯨ ꯑꯗꯨꯝ ꯍꯋꯥꯔꯤ ꯈꯔ ꯍꯥꯏꯅꯕꯅꯦꯕ꯫ ꯃꯟ ꯑꯟꯁꯥꯔꯤ ꯏꯂꯜꯂꯥꯍ꯫ ꯑꯩꯕꯨ ꯇꯦꯡꯕꯥꯡꯒꯗꯕ ꯑꯜꯂꯥꯍꯒꯤ ꯇꯔꯞꯇ ꯗꯥꯋꯠ ꯄꯤꯕꯁꯤꯗ ꯑꯩꯉꯣꯟꯗ ꯇꯦꯡꯕꯥꯡꯒꯗꯕ ꯀꯅꯥ ꯂꯩꯔꯤꯒꯦꯅ ꯂꯥꯎꯊꯣꯛꯑꯦ꯫ ꯍꯥꯏꯈꯤꯕꯅꯤ ꯁꯤꯃꯣ꯫ ꯍꯋꯥꯔꯤꯁꯤꯡꯅ ꯍꯥꯏ, ꯑꯩꯈꯣꯏ ꯑꯜꯂꯥꯍꯕꯨ ꯇꯦꯡꯕꯥꯡꯕꯁꯤꯡꯅꯤ꯫ ꯑꯩꯈꯣꯏꯅꯤ ꯆꯨꯝꯊꯣꯛꯏꯁꯦ, ꯑꯩꯈꯣꯏ ꯆꯨꯝꯊꯣꯛꯑꯦ꯫ ꯑꯩꯅ ꯅꯠꯇꯦ, ꯑꯩꯈꯣꯏ ꯊꯋꯥꯏ ꯊꯥꯒꯅꯤ꯫ ꯏꯁꯂꯥꯝꯒꯤ ꯊꯕꯛꯇ ꯑꯣꯏꯔꯗꯤ ꯑꯩꯈꯣꯏ ꯊꯋꯥꯏ ꯊꯥꯒꯅꯤ꯫ ꯆꯨꯝꯊꯣꯛꯈꯤꯕ ꯃꯈꯣꯏꯅ꯫ ꯑꯠꯆꯥ꯫ ꯐꯑꯥꯃꯅꯠ ꯇ꯭ꯋꯥꯏꯐꯥ꯫ ꯑꯗꯨꯕꯨ ꯊꯥꯖꯈꯤ ꯏꯁꯔꯥꯌꯦꯜꯒꯤ ꯃꯆꯥꯁꯤꯡꯒꯤ ꯈꯨꯠꯄꯨ ꯑꯃꯅ꯫ ꯈꯨꯠꯄꯨ ꯑꯃꯗꯤ ꯊꯥꯖꯔꯦ꯫ ꯑꯗꯨꯒ ꯊꯥꯖꯈꯤꯗꯦ ꯈꯨꯠꯄꯨ ꯑꯃꯅ꯫ ꯏꯟꯖꯤꯜꯗꯨꯗ ꯊꯥꯖꯔꯦꯕ, ꯏꯁꯥꯅ ꯍꯥꯏꯕꯗꯨꯗ꯫ ꯀꯐꯔꯠ ꯇ꯭ꯋꯥꯏꯐꯥ꯫ ꯈꯨꯠꯄꯨ ꯑꯃꯅ ꯊꯥꯖꯈꯤꯗ꯭ꯔꯦ꯫ ꯑꯜꯂꯥꯍꯅ ꯁꯧꯒꯠꯄꯤꯈꯤ ꯊꯥꯖꯕꯁꯤꯡꯗꯨꯕꯨ ꯃꯈꯣꯏꯒꯤ ꯌꯦꯛꯅꯕꯁꯤꯡꯒꯤ ꯃꯥꯌꯣꯛꯇ꯫ ꯑꯗꯨ ꯃꯇꯦꯡ ꯄꯥꯡꯈꯤꯑꯕ꯫ ꯉꯁꯥꯏ ꯔꯁꯨꯜꯒꯤ ꯃꯇꯦꯡ ꯄꯥꯡꯕꯁꯤꯡꯗꯣ꯫ ꯑꯗꯨꯅ ꯃꯈꯣꯏꯗꯨꯅ ꯑꯣꯏꯖꯈꯤ ꯃꯊꯛ ꯊꯣꯡꯕꯁꯤꯡ꯫ ꯑꯗꯨꯝ ꯃꯊꯛ ꯊꯣꯡꯈꯤꯑꯕ꯫ ꯃꯤ 12 ꯈꯛꯇꯅꯤ ꯉꯥꯡꯊꯣꯛꯏ꯫ ꯃꯈꯣꯏꯗꯨꯅ ꯑꯗꯨꯝ ꯃꯊꯛ ꯊꯣꯡꯈꯤ꯫ ꯌꯥꯔꯦ, ꯁꯤꯐꯥꯎ ꯇꯧꯔꯁꯤ꯫ ꯁꯨꯔꯥ ꯑꯃꯈꯛꯇꯅꯤ ꯉꯁꯤ꯫ ꯄꯨꯟꯁꯤꯗ꯫